ꯃꯌꯥꯝ ꯉꯁꯤꯁꯨ ꯁꯅꯥꯒꯤ ꯃꯊꯦꯜ ꯂꯨꯀꯣꯏꯅ ꯏꯟꯁꯥꯡ ꯃꯊꯦꯜ ꯑꯃ ꯄꯨ ꯂꯥꯛꯑꯦ ꯉꯁꯤꯗꯤ ꯁꯨꯝ ꯀꯨꯏꯔꯦ ꯆꯥꯗꯕ ꯍꯥꯏꯅ ꯉꯥꯁꯤꯃ ꯊꯣꯡꯉꯛꯑꯒꯦ ꯁꯤꯗꯩꯁꯤꯗ ꯉꯥ ꯊꯣꯡꯕꯁꯤꯗ ꯁꯤꯗ ꯇꯤꯜꯍꯧ ꯆꯅꯝ ꯁꯤꯡ ꯀꯩꯀꯥ ꯂꯩꯔꯦ ꯑꯗꯩ ꯁꯣꯝꯗꯅ ꯁꯤꯗꯩꯁꯤꯗꯅ ꯃꯔꯣꯏ ꯅꯥꯀꯨꯞꯄꯤ ꯅꯄꯥꯛꯄꯤ ꯐꯗꯤꯒꯣꯝ ꯑꯋꯥ ꯐꯗꯤꯒꯣꯝ ꯂꯩꯔꯦ ꯑꯗꯨꯒ ꯁꯤꯡꯈꯩ ꯂꯩꯔꯦ ꯉꯥ ꯊꯣꯡꯕꯒꯤ ꯑꯗꯒꯤ ꯑꯃꯅ ꯏꯀꯥꯏꯊꯕꯤꯁꯦ ꯁꯤꯒ ꯊꯥꯡꯖꯤꯡꯁꯤꯒ ꯁꯤꯡꯖꯨ ꯑꯃ ꯁꯨꯔꯛꯀꯦ ꯊꯥꯡꯖꯤꯡ ꯁꯤꯡꯖꯨꯗ ꯊꯥꯛꯀꯗꯕꯁꯦ ꯇꯣꯅꯤꯡꯈꯣꯛ ꯂꯩꯔꯦ ꯐꯛꯄꯥꯏ ꯂꯩꯔꯦ ꯃꯌꯥꯡꯇꯣꯟ ꯂꯩꯔꯦ ꯁꯤꯗꯩꯁꯤꯗ ꯑꯩꯅ ꯇꯣꯅꯤꯡꯈꯣꯛꯁꯤꯗꯤ ꯏꯁꯤꯡ ꯆꯥꯎ ꯃꯇꯨꯡꯗ ꯑꯩꯈꯣꯏꯗꯩꯅꯦ ꯍꯦꯛꯑꯣꯏꯅꯤ ꯃꯌꯥꯡꯇꯣꯟꯒꯁꯦ ꯐꯛꯄꯥꯏꯗꯤ ꯂꯩꯔꯛꯄꯅꯦ ꯑꯗꯣ ꯃꯌꯥꯝ ꯑꯩ ꯉꯥꯁꯦ ꯃꯄꯥꯟꯗ ꯁꯦꯝꯍꯟꯈ꯭ꯔꯒꯦ ꯑꯉꯥꯡꯗ ꯁꯦꯝ ꯁꯥꯕ ꯍꯧꯅꯕ ꯇꯧꯖꯔꯒꯦ ꯃꯌꯥꯝ ꯌꯦꯡꯃꯤꯟꯅꯔꯁꯦ ꯉꯥ ꯁꯦꯝꯃꯤꯉꯩꯗ ꯀꯩꯅꯣꯁꯦ ꯏꯀꯥꯏꯊꯕꯤꯁꯦ ꯁꯤꯡꯖꯨꯁꯤ ꯁꯣꯏꯗꯣꯛꯀꯦ ꯁꯨꯝꯕ ꯃꯁꯥꯁꯤꯗꯤ ꯆꯥꯎꯕꯅꯤꯅꯕꯀꯣ ꯂꯤꯌꯦ ꯑꯗꯨꯅ ꯁꯨꯃꯥꯏꯅ ꯊꯦꯛꯄ ꯌꯥꯕꯗꯪ ꯇꯧꯒꯦ ꯀꯥꯟꯅ ꯌꯥꯝ ꯂꯤꯕꯒ ꯍꯥꯞꯄꯣꯏ ꯃꯁꯥꯒꯤ ꯁꯤꯒꯨꯝꯕꯁꯦ ꯁꯤꯗꯤ ꯌꯥꯝ ꯀꯜꯂꯦ ꯍꯣꯔꯦꯟ ꯃꯅꯥ ꯑꯣꯏꯅ ꯊꯥꯛꯀꯦ ꯁꯨꯃꯥꯏꯅ ꯇꯧꯒꯦ खर कुप्न सोइगे स्वाइसिदि कल्लमसु यामबुदि अकनबगैबुदि लोइ लौथोअबनि खर मतो लोइरकानदना खर सांगलप तौरक्केबा नौइ नौसल्ले खितंग सांहल्लगे पोसे याम कुप्मलसु हाउतमना मतेक मतेक चाबा अदुम हाउबनि अनत लोइ पाइग्रे फ्लेम मुथालो सिगी मसाजे याम कल्लेना सुमाइ सुमाइ सिटलगा हापे लेरकपददि याउरइनिना मनाजे पामुइना सुमाइ सिटचल्ले सुमाइ सिटलिदा सोइजनबदो मचै मचै कल्लेबा यामना तोरबो चंफुट खितंग फुटके से मई थागतले कुकर थागतले खितंग हापे मही याम हापो nga thongnaba khang thangkatle do sare khangje thau hairage hangam thawne base lo akoi lokchaba haitare ichanupi hoye nga yami thau khara yam haidadi yar thau mullabani no ji tejba si han thadarage nga thongnabani ko adagi tilhau khitang ama han thadage yam kan thongtanaba saisida napakpi ni se awa phadigom mara awa phadigom makhok napakpi aina nui thatpa napakpi je tilhau hapchalage nakupi ji khara hapchal horge mana si mayai ji hoto oga mithi kita hapke sigi mithi je si hapchangi singhara thakchalage loin thakchaloi singji adagi chanam ji khara thakchalage amtang sing chanam thapchangan bagi ot ke ko hai bob si ju thakchalage marung marang thakchalage hari macam mani ji ma thakchalage aduga si hing je ain sai tingjan thambane ba si ju haijal horge sumana thum khara chai sange macha ka sanna ne saina ngaubuda dum thum chai challe thum chai sange yare ai je singju da thaki na matha je mai tau thu yi na dong onam ni rang amu o maga thamure ba ko machu ga moro ko thakchan ni ge do ola machu thakchan lage cái mà chỉ em phải rồi để mua cái thằng cái này cái gì
ꯁꯤꯗꯤ ꯉꯥ ꯊꯣꯡꯕꯅꯤꯀꯣ ꯑꯩꯅ ꯃꯆꯨꯒ ꯃꯣꯔꯣꯛꯀ ꯊꯥꯛꯆꯜꯂꯦ ꯑꯗꯣ ꯑꯝꯇꯪ ꯑꯣꯠꯀꯦ ꯉꯁꯥꯏꯒꯤ ꯑꯣꯝꯕꯒꯤ ꯉꯥꯁꯦ ꯃꯐꯣꯟ ꯌꯥꯝ ꯊꯣꯛꯑꯦ ꯑꯃꯨꯛꯇꯪ ꯁꯨꯃꯥꯏꯅ ꯊꯝꯃꯒ ꯃꯍꯤ ꯍꯥꯞꯆꯟ ꯌꯥꯔꯛꯑꯅꯤ ꯉꯁꯥꯏꯗꯩ ꯑꯣꯝꯃꯤꯅꯦꯕꯁꯦ ꯃꯍꯤ ꯀꯪꯁꯤꯜꯂꯦ ꯑꯗꯨꯅ ꯁꯤ ꯃꯍꯤ ꯍꯥꯞꯆꯜꯂꯒꯦ ꯉꯧꯕꯗ ꯈꯔ ꯍꯥꯞꯆꯜꯂꯦ ꯌꯥꯅꯤꯌꯦ ꯁꯤ ꯀꯩꯁꯨ ꯃꯍꯤ ꯌꯥꯝꯒꯗꯕ ꯅꯠꯇꯦ ꯍꯣꯔꯦꯟ ꯅꯠꯇ꯭ꯔꯥ ꯁꯤꯗ ꯃꯣꯔꯣꯛ ꯌꯥꯝ ꯄꯛ ꯂꯩꯔꯦ ꯑꯗꯨꯒꯤꯗꯤ ꯑꯩꯅ ꯁꯨꯝ ꯉꯥ ꯊꯣꯡꯉꯗꯤ ꯄ꯭ꯂꯥꯎꯒ ꯆꯥꯅꯤꯡꯉꯦꯅ ꯄ꯭ꯂꯥꯎ ꯈꯤꯇꯪ ꯍꯧꯒꯦꯅ ꯁꯤ ꯊꯥꯡꯒꯠꯂꯤꯅꯦ ꯊꯥꯎ ꯉꯧꯔꯦ ꯑꯗꯩ ꯅꯥꯀꯨꯞꯄꯤ ꯊꯥꯗꯈ꯭ꯔꯦ ꯑꯗꯨꯒ ꯁꯤꯡꯒ ꯆꯅꯝꯒ ꯈꯔ ꯊꯥꯗꯒꯦ ꯃꯁꯤꯒꯤ ꯄ꯭ꯂꯥꯎꯁꯤꯗꯤ ꯑꯩꯅ ꯃꯆꯜꯒ ꯌꯥꯝ ꯁꯨꯅ ꯍꯥꯏꯗꯤ ꯀꯩꯀꯩ ꯇꯧꯕ ꯅꯠꯇꯦ ꯑꯩꯅ ꯈꯔ ꯁꯨꯝ ꯍꯧꯖꯤꯟꯒꯦ ꯄ꯭ꯂꯥꯎꯗꯤ ꯃꯆꯜ ꯂꯩꯕꯨ ꯒꯖꯔ ꯌꯥꯎꯗꯦ ꯍꯥꯏꯕꯩ ꯋꯥꯅꯤ ꯀꯣꯕꯤꯒꯗꯤ ꯍꯥꯞꯄꯛꯀꯅꯤ ꯃꯆꯨ ꯃꯣꯔꯣꯛ ꯈꯤꯇꯪ ꯊꯥꯛꯆꯜꯍꯧꯔꯒꯦ ꯁꯤꯗ ꯑꯇꯦꯛꯄꯒ ꯇꯧꯔꯔꯣꯏꯗ ꯆꯦꯡꯁꯦ ꯁꯨꯃꯥꯏꯅ ꯆꯥꯝꯊꯣꯛꯑ ꯊꯝꯃꯦꯕ ꯁꯤ ꯍꯥꯞꯆꯜꯂꯒꯦ ꯑꯩ ꯌꯥꯝ ꯑꯁꯝꯕ ꯑꯊꯨꯕ ꯃꯑꯣꯡꯗ ꯊꯣꯡꯖꯜꯂꯤꯅꯤꯁꯦ ꯑꯩꯅ ꯘꯤꯁꯦ ꯁꯤ ꯈꯛꯇꯪ ꯁꯨꯃꯥꯏꯅ ꯍꯥꯞꯆꯟꯒꯦ ꯁꯨꯝ ꯃꯔꯦꯛ ꯃꯍꯥꯎ ꯊꯣꯛꯅꯅꯕ ꯑꯗꯨꯒ ꯑꯃꯨꯛꯇꯪ ꯑꯣꯠꯀꯦ ꯆꯨꯝꯃꯦ ꯁꯤꯒꯤ ꯃꯥꯗꯔ ꯁ꯭ꯇꯥꯏꯜꯒꯤ ꯘꯤꯁꯦ ꯌꯥꯝ ꯃꯅꯝ ꯌꯥꯝ ꯅꯨꯡꯁꯤ ꯍꯥꯏꯇꯥꯔꯦ ꯑꯗꯨꯅ ꯑꯩꯗꯤ ꯘꯤ ꯍꯥꯞꯄꯁꯦ ꯍꯩꯅꯩ ꯏꯁꯥꯒꯤ ꯍꯦꯛꯇ ꯍꯥꯞꯄꯦ ꯎꯇꯤꯗꯁꯨ ꯍꯥꯞꯄꯤ ꯌꯥꯝ ꯀꯟꯃꯜꯂꯁꯨꯅꯦ ꯆꯥꯕ ꯌꯥꯝ ꯋꯥꯏ ꯈꯤꯇꯪꯒ ꯍꯥꯞꯈꯤꯒꯦ ꯃꯍꯤꯁꯦ ꯁꯨꯃꯥꯏꯅ ꯑꯃꯨꯛ ꯌꯦꯡꯒꯦ ꯑꯣꯠꯂꯒ ꯁꯤꯗꯤ ꯌꯥꯔꯗꯧ ꯃꯥꯜꯂꯦ ꯌꯥꯅꯤ ꯉꯁꯥꯏ ꯈꯔ ꯊꯥꯛꯈ꯭ꯔꯕꯅꯤꯅ ꯊꯨꯝꯁꯦ ꯈꯤꯇꯪ ꯍꯟꯊꯅ ꯊꯥꯛꯑꯒꯦ ꯌꯥꯔꯦ ꯑꯩꯅ ꯑꯂꯨ ꯑꯃꯨꯛꯇ ꯊꯥꯛꯇꯦꯕ ꯉꯥ ꯊꯣꯡꯕꯁꯦ ꯑꯂꯨꯁꯦ ꯑꯩꯅ ꯑꯂꯨ ꯆꯥꯅꯤꯡꯉꯦꯅ ꯑꯂꯨ ꯑꯃꯈꯛ ꯊꯥꯛꯄ ꯉꯥꯏꯍꯥꯛ ꯂꯣꯟꯈꯤꯗꯣꯏꯅꯤ ꯌꯥꯔꯅꯤ ꯍꯦꯛꯇ ꯊꯥꯡꯊꯔꯀꯥꯟꯗ ꯃꯍꯤ ꯃꯔꯤꯛ ꯑꯃꯨꯛ ꯍꯦꯛꯇ ꯌꯥꯎꯗꯦꯕ ꯉꯥ ꯊꯣꯡꯕꯁꯦ ꯅꯞꯁꯟꯗꯦ ꯉꯥꯏꯈꯣꯀꯣ ꯃꯇꯨꯝ ꯃꯇꯨꯝ ꯑꯗꯨꯝ ꯌꯥꯎꯏꯗꯣ ꯊꯥꯛꯆꯜꯂꯅꯤ ꯑꯋꯥ ꯐꯗꯤꯒꯣꯝꯒꯗꯣ ꯌꯥꯔꯦ ꯏꯟꯁꯥꯡꯁꯦ ꯁꯨꯝ ꯊꯕꯛ ꯇꯧꯔꯤꯉꯩꯗ ꯃꯍꯤ ꯑꯃꯗꯤ ꯌꯥꯎꯁꯜꯂꯛꯇ꯭ꯔꯦ ꯑꯗꯨꯝ ꯑꯣꯠꯂꯒꯦ ꯃꯩꯗ ꯃꯨꯜꯂꯦ ꯄꯣꯛ ꯍꯥꯏꯔꯦ ꯌꯥꯔꯦ ꯃꯨꯊꯠꯂꯦ ꯃꯩ ꯃꯨꯊꯠꯂꯒꯦ ꯌꯥꯔꯦ ꯃꯨꯜꯂꯦ ꯁꯤꯡꯖꯨ ꯁꯨꯔꯒꯦ ꯆꯥꯛ ꯂꯣꯏꯔꯕꯅꯤꯅ ꯏꯟꯁꯥꯡ ꯂꯣꯏꯔꯦ ꯁꯤꯡꯖꯨꯁꯦ ꯁꯤꯒꯤ ꯎ ꯃꯣꯔꯣꯛ ꯑꯇꯦꯛꯄꯁꯤꯅ ꯁꯨꯔꯅꯤ ꯁꯤꯅ ꯑꯅꯤꯁꯤꯅ ꯑꯗꯨꯒ ꯁꯤ ꯑꯩꯅ ꯉꯥꯗꯣ ꯀꯥꯎ ꯇꯥꯎꯊꯣꯛꯄꯗꯣ ꯑꯗꯨꯅꯤ ꯁꯤ ꯊꯥꯛꯀꯗꯣꯏꯅꯤ ꯁꯤꯡꯖꯨꯗ ꯑꯩꯅ ꯃꯔꯨ ꯃꯟꯊꯣꯛꯑꯦ ꯍꯥꯏꯕ ꯀꯣꯕꯤꯗꯤ ꯉꯥꯛꯇ ꯊꯣꯛꯀꯅꯤ ꯌꯥꯔꯦ ꯇꯁꯦ ꯉꯥꯔꯤ ꯂꯩꯔꯦ ꯃꯦꯠꯂꯒꯦ ꯗꯥꯎꯅꯤ ꯎ ꯃꯣꯔꯣꯛꯁꯤꯗꯤ ꯁꯪꯉꯁꯨ ꯑꯗꯨ ꯑꯗꯥ ꯍꯥꯏꯕ ꯂꯩꯇꯦ ꯌꯥꯝ ꯀꯤꯖꯩ ꯀꯩꯒꯨꯝꯕ ꯁꯣꯏꯗꯅ ꯈꯨꯕꯤꯗ ꯌꯨꯡꯉꯛꯑꯗꯤ ꯀꯤꯖꯩꯌꯦꯅ ꯇꯝ ꯃꯦꯠꯀꯦ ꯑꯁ ꯑꯇꯠꯄ ꯑꯃ ꯌꯥꯎꯔ ꯃꯥꯜꯂꯦ ꯈꯨꯠꯇ ꯊꯨꯞꯄꯛꯑꯦ ꯃꯐꯣꯟꯁꯦ ꯁꯤꯗ ꯍꯥꯎꯇ꯭ꯔꯒꯅ ꯍꯥꯎꯖꯗ꯭ꯔꯦꯗꯅ
ꯁꯤ ꯊꯥꯡꯖꯤꯡ ꯇꯣꯠꯁꯜꯂꯒꯦ ꯑꯗꯒꯤ ꯁꯤꯒꯤ ꯃꯔꯣꯏꯁꯦ ꯁꯤ ꯐꯛꯄꯥꯏꯒ ꯇꯣꯅꯤꯡꯈꯣꯛꯀ ꯁꯣꯏꯕꯅꯤꯁꯦ ꯑꯗꯨꯝ ꯁꯨꯃꯥꯏꯅ ꯇꯣꯠꯁꯟꯅꯤ ꯇꯣꯠꯁꯜꯂꯒꯅ ꯍꯥꯎꯏ ꯃꯌꯥꯡꯇꯣꯟꯁꯤꯗꯤ ꯇꯣꯠꯁꯜꯂꯣꯏ ꯍꯣꯔꯦꯟ ꯃꯨꯁꯟꯅꯤ ꯃꯇꯥꯏꯗ ꯍꯥꯞꯄꯤ ꯊꯥꯡꯖꯤꯡꯁꯨ ꯀꯩꯁꯨ ꯄꯨꯂꯞ ꯁꯨꯃꯥꯏꯅ ꯇꯣꯠꯂꯔꯦ ꯊꯥꯡꯖꯤꯡ ꯃꯔꯨꯁꯤ ꯆꯥꯎꯔꯝꯃꯤ ꯉꯁꯤꯗꯤ ꯁꯤꯡꯖꯨꯁꯦ ꯆꯥꯛ ꯂꯣꯏꯔꯕꯅꯤꯅ ꯍꯥꯞꯇꯣꯛꯑꯒꯦ ꯆꯥꯗꯧꯔꯕꯅꯤꯅ ꯍꯥꯏꯇꯥꯔꯦꯅꯦꯀꯣ ꯉꯥ ꯏꯟꯁꯥꯡ ꯍꯥꯞꯄꯒꯦ ꯆꯥꯛ ꯂꯣꯏꯔꯕꯅꯤꯅꯀꯣ ꯑꯣꯠꯂꯔꯣꯏ ꯑꯗꯨꯝ ꯑꯣꯠꯅ ꯑꯂꯨ ꯌꯥꯎꯔꯦ ꯑꯂꯨꯁꯤꯗꯤ ꯑꯦꯛꯁꯇ꯭ꯔꯥ ꯑꯣꯏꯅ ꯑꯩꯒꯤ ꯆꯥꯒꯗꯕꯅꯤ ꯇꯦꯖꯄꯥꯠ ꯃꯅꯥꯒ ꯀꯩꯅꯣꯒꯅꯕꯨ ꯒ꯭ꯌꯥꯟ ꯇꯥꯗ꯭ꯔꯦꯍꯦ ꯆꯠꯊꯣꯛꯎꯍꯦ ꯈꯤꯇ ꯁ꯭ꯋꯥꯏꯗꯩ ꯉꯥ ꯈꯤꯇ ꯂꯧꯒꯦ ꯃꯀꯣꯛ ꯌꯥꯎꯔꯦ ꯌꯥꯎꯔꯛꯀꯅꯨ ꯌꯥꯔꯦꯗ ꯑꯩꯗꯤ ꯆꯝꯐꯨꯠꯁꯦ ꯁꯨꯃꯥꯏꯅ ꯃꯍꯤ ꯌꯥꯎꯍꯟꯗꯦꯕ ꯑꯗꯣ ꯍꯥꯎꯋꯦꯕ ꯁꯤ ꯆꯝꯐꯨꯠꯁꯦ ꯍꯥꯞꯄꯒꯦ ꯀꯩꯀꯩ ꯆꯥꯗꯁꯨ ꯆꯝꯐꯨꯠ ꯀꯌꯥꯝ ꯍꯥꯞꯀꯦ ꯆꯝꯐꯨꯠꯅ ꯃꯔꯨꯅꯤ ꯁꯦ ꯑꯩꯅ ꯍꯥꯏꯕꯗꯨꯅꯦ ꯉꯁꯥꯏꯅ ꯑꯩꯅ ꯆꯥꯅꯤꯡꯉꯦ ꯉꯥ ꯊꯣꯡꯉꯗꯤ ꯄ꯭ꯂꯥꯎ ꯆꯥꯅꯤꯡꯉꯦꯅ ꯈꯤꯇꯪ ꯃꯆꯟ ꯁꯨꯕ ꯁꯨꯗꯕ ꯁꯦꯝꯕꯅꯦ ꯁꯤ ꯀꯣꯕꯤ ꯈꯤꯇꯪ ꯆꯥꯏꯔꯒꯦ ꯑꯗꯒꯤ ꯃꯣꯔꯣꯛ ꯑꯇꯦꯛꯄꯁꯤꯗ ꯁꯨꯃꯥꯏꯅ ꯈꯤꯇꯪ ꯆꯥꯏꯔꯒꯦ ꯑꯗꯨꯒ ꯇꯣꯠꯈꯥꯏꯔꯒꯦ ꯄ꯭ꯂꯥꯎꯁꯤꯗꯤ ꯂꯦꯛ ꯂꯦꯛ ꯂꯥꯎꯋꯦ ꯘꯤ ꯊꯥꯛꯄꯁꯦ ꯍꯦꯛꯇ ꯍꯥꯎꯋꯦ ꯑꯗꯣ ꯃꯁꯛꯀꯗꯤ ꯐꯖꯔꯦ ꯎꯏ ꯎꯏ ꯂꯥꯎꯔꯒ ꯂꯦꯛ ꯂꯦꯛ ꯂꯥꯎꯔꯦ ꯈꯤꯇꯪ ꯑꯃ ꯍꯥꯞꯄꯒꯦ ꯄ꯭ꯂꯥꯎꯁꯦ ꯌꯥꯔꯦ ꯃꯌꯥꯝ ꯆꯥꯛ ꯂꯣꯏꯔꯦ ꯃꯍꯥꯎ ꯌꯦꯡꯖꯔꯛꯑꯒꯦ ꯆꯥꯛ ꯌꯥꯝ ꯂꯥꯝꯃꯤ ꯆꯝꯐꯨꯠꯁꯦ ꯍꯥꯟꯅ ꯑꯃ ꯆꯥꯔꯒꯦ ꯆꯥꯛꯁꯦ ꯍꯥꯟꯅ ꯈꯤꯇꯪ ꯍꯦꯛꯇ ꯁꯨꯃꯥꯏꯅ ꯊꯥꯡꯊꯔꯗꯕꯅꯦ ꯑꯗꯩ ꯑꯩꯗꯤ ꯑꯂꯨ ꯆꯥꯅꯤꯡꯉꯦꯅ ꯑꯂꯨꯁꯦ ꯍꯥꯞꯄꯤꯕ ꯊꯑꯣꯏꯅ ꯉꯥ ꯊꯣꯡꯕꯁꯦ ꯊꯨꯝ ꯍꯥꯏꯔꯛꯑꯒꯦ ꯆꯥꯔꯒ ꯍꯥꯎꯏꯅꯦ ꯊꯨꯝ ꯆꯞ ꯆꯥꯅ ꯌꯥꯝ ꯍꯥꯎꯋꯦ ꯉꯥ ꯊꯣꯡꯕꯁꯦ ꯍꯥꯎꯋꯦ ꯅꯞ ꯅꯞ ꯂꯥꯎꯋꯦꯕ ꯁꯤꯡꯖꯨ ꯈꯤꯇꯪ ꯑꯃꯨꯛ ꯌꯦꯡꯉꯒ ꯂꯩꯔꯦ ꯁꯤꯡꯖꯨꯁꯤ ꯈꯨꯍꯥꯎ ꯑꯃ ꯉꯥꯒ ꯊꯥꯛꯆꯜꯂꯕꯅꯤꯅ ꯄ꯭ꯂꯥꯎꯁꯦ ꯆꯥꯛꯈꯣꯝ ꯑꯝꯇꯪ ꯑꯃꯨꯛ ꯌꯦꯡꯉꯛꯑꯒꯦ ꯄ꯭ꯂꯥꯎ ꯆꯥꯛꯈꯣꯝ ꯑꯃꯨꯛ ꯌꯦꯡꯉꯛꯑꯒꯦ ꯍꯥꯎꯋꯦ ꯎꯏ ꯂꯥꯎꯔꯅꯤ ꯃꯌꯥꯝ ꯌꯥꯝ ꯍꯥꯎꯋꯦ ꯉꯁꯤ ꯆꯥꯛ ꯏꯟꯁꯥꯡꯁꯦ ꯑꯗꯣ ꯉꯁꯤꯒꯤꯗꯤ ꯃꯇꯥꯡ ꯁ꯭ꯋꯥꯏꯗ ꯂꯣꯏꯁꯤꯜꯂꯒꯦ ꯃꯊꯪꯒꯤ ꯚꯤꯗꯤꯑꯣꯗ ꯑꯃꯨꯛ ꯎꯅꯔꯁꯦ ꯑꯩ ꯅꯦꯅꯥ ꯇꯥꯅ ꯆꯥꯔꯒꯦ